ꯄꯩꯁꯥꯅ ꯂꯩꯕ ꯌꯥꯔꯣꯏ꯫ ꯂꯨꯄꯥ ꯂꯥꯈ 40 ꯅꯠꯇ꯭ꯔꯒ 50 ꯄꯤꯔꯒ, ꯀꯔꯣꯔ 2 ꯅꯠꯇ꯭ꯔꯒ 2.5 ꯄꯤꯔꯒ ꯌꯥꯁꯤꯟꯅꯒꯦꯅ ꯈꯜꯂꯝꯕ ꯋꯥꯈꯜ ꯀ꯭ꯌꯨꯅꯦꯠꯀꯤ ꯏꯆꯤꯟ ꯏꯅꯥꯎꯁꯤꯡ ꯑꯃꯗꯤ ꯎꯃꯦꯟꯗ꯭ꯔꯅ ꯂꯨꯆꯤꯡꯉꯤꯕ ꯈꯨꯠꯄꯨꯁꯤꯡꯅ ꯂꯩꯔꯝꯕ ꯇꯥꯔꯒꯗꯤ ꯃꯗꯨ ꯌꯥꯝꯅ ꯑꯁꯣꯏꯕ ꯈꯣꯡꯊꯥꯡ ꯑꯃ ꯑꯣꯏꯒꯅꯤ ꯍꯥꯏꯕꯁꯤꯃ ꯑꯩ ꯊꯝꯖꯒꯦ꯫ ꯑꯗꯨꯒ ꯖꯅꯋꯥꯔꯤ ꯊꯥ ꯑꯁꯤꯃꯛꯇꯗ ꯑꯩꯈꯣꯏ ꯗꯦꯠ 7ꯗꯒꯤ ꯍꯧꯔꯒ ꯃꯊꯪ ꯃꯊꯪ ꯊꯣꯛꯂꯛꯄꯗꯨꯒꯤ ꯁꯤꯚꯤꯜ ꯑꯦꯛꯁꯟꯁꯦ ꯂꯧꯈꯠꯂꯛꯑꯀꯥꯟꯗ ꯑꯆꯨꯝꯕ ꯈꯔꯗꯤ ꯑꯩꯈꯣꯏ ꯄ꯭ꯔꯤꯚꯦꯜ ꯇꯧꯈ꯭ꯔꯦ ꯍꯥꯏꯕꯁꯤꯃꯗꯤ ꯑꯩꯈꯣꯏ ꯃꯌꯥꯝ ꯊꯥꯗꯣꯔꯛꯄ ꯆꯦꯔꯣꯜꯗ ꯕꯦꯁ ꯇꯧꯔꯒ ꯑꯗꯨꯝ ꯑꯩꯈꯣꯏ ꯈꯪꯖꯔꯦ, ꯃꯌꯥꯝꯅꯁꯨ ꯂꯣꯏ ꯈꯪꯕꯤꯔꯝꯅꯤ ꯍꯥꯏꯖꯕ ꯇꯥꯔꯦ꯫ ꯃꯁꯤꯒꯤ ꯃꯇꯨꯡ ꯇꯥꯔꯛꯄꯗ ꯑꯩꯈꯣꯏ ꯃꯈꯣꯏꯅ ꯀ꯭ꯌꯨꯅꯦꯠ ꯁ꯭ꯀꯦꯝꯁꯦ ꯁꯦꯡꯗꯣꯔꯛꯄꯁꯨ ꯃꯌꯥꯝ ꯌꯥꯎꯔꯦ꯫ ꯑꯩꯈꯣꯏꯒꯤ ꯄꯔꯆꯦꯁ ꯄꯣꯂꯤꯁꯤ ꯐꯖꯅ ꯍꯥꯏꯈꯤ ꯈꯣꯠꯈꯤ ꯍꯥꯏꯅ ꯁꯦꯡꯗꯣꯔꯛꯄꯁꯨ ꯃꯌꯥꯝ ꯌꯥꯎꯔꯦ꯫ ꯑꯗꯨꯕꯨ ꯊꯥꯡꯒꯩ ꯁꯦꯡꯅ ꯍꯥꯏ ꯇꯥꯔꯗꯤ ꯄꯔꯆꯦꯁ ꯄꯣꯂꯤꯁꯤꯁꯦ ꯐꯖꯅ ꯃꯃꯥꯡꯗ ꯑꯩꯈꯣꯏꯒꯤ ꯀ꯭ꯌꯨꯅꯦꯠꯀꯤ ꯃꯇꯥꯡꯁꯦ ꯄꯔꯆꯦꯁ ꯄꯣꯂꯤꯁꯤ ꯂꯩ ꯍꯥꯏꯕ ꯄꯣꯠꯁꯦ ꯀ꯭ꯌꯨꯅꯦꯠꯀꯤ ꯁ꯭ꯀꯦꯝ ꯇꯧꯕꯤꯔꯤꯕ ꯑꯩꯈꯣꯏꯒꯤ ꯃꯤꯡ ꯑꯣꯏꯅ ꯄꯟꯖꯔꯕꯗ ꯑꯩꯈꯣꯏꯒꯤ ꯌꯦꯡꯈꯣꯡ ꯎꯃꯦꯟꯗ꯭ꯔ ꯃꯁꯥꯃꯛꯅ ꯊꯣꯛꯂꯛꯈꯤꯕ ꯆꯦꯔꯣꯜ ꯑꯃꯗ ꯃꯍꯥꯛ ꯃꯁꯥꯃꯛꯁꯦ ꯀ꯭ꯌꯨꯅꯦꯠ ꯁ꯭ꯀꯦꯝꯁꯤꯕꯨ ꯇꯧꯔꯤꯕ ꯃꯤꯁꯛ ꯑꯃꯅꯦꯅ꯫ ꯍꯥꯏꯔꯤꯕ ꯁ꯭ꯀꯦꯝ ꯑꯁꯤꯗꯤ ꯑꯩꯈꯣꯏꯒꯤ ꯁꯨꯄ꯭ꯔꯤꯝ ꯀꯣꯔꯠꯅ ꯐꯥꯎꯗ ꯁ꯭ꯀꯦꯝꯅꯤ ꯍꯥꯏꯅ ꯔꯤꯐꯔ ꯇꯧꯈ꯭ꯔꯕ, ꯑꯗꯒꯤ ꯍꯟꯗꯛꯇꯁꯨ NCLT, National Company Law Tribunal ꯍꯥꯏꯔꯤꯕꯁꯤꯅ ꯑꯩꯈꯣꯏꯒꯤ ꯊꯤꯡꯖꯤꯟꯈ꯭ꯔꯕ ꯀꯝꯄꯅꯤ ꯑꯃꯈꯛ ꯑꯣꯏꯔꯤ꯫ ꯑꯣꯏꯔꯤꯕ ꯀꯝꯄꯅꯤꯁꯦ ꯔꯟ ꯇꯧꯔꯤꯕ ꯃꯍꯥꯛ ꯃꯁꯥꯃꯛꯅꯁꯨ ꯍꯥꯏꯈ꯭ꯔꯕꯅꯤ, ꯑꯩ ꯁꯤꯒꯨꯝꯕꯁꯦ ꯁ꯭ꯀꯦꯝꯁꯦ ꯑꯩꯈꯣꯏ ꯃꯅꯤꯄꯨꯔꯗ ꯃꯥꯏ ꯄꯥꯛꯅ ꯇꯧꯔꯤ ꯍꯥꯏꯅ꯫ ꯑꯗꯣ ꯑꯁꯤꯒꯨꯝꯕ ꯑꯁꯤꯃꯛꯇꯤ ꯑꯩꯈꯣꯏꯒꯤ ꯄꯔꯆꯦꯁ ꯄꯣꯂꯤꯁꯤꯁꯦ ꯍꯥꯏꯗꯣꯛꯇꯕꯤꯗ ꯃꯈꯣꯏꯅ ꯇꯧꯕ ꯊꯕꯛꯅꯦꯕ꯫ ꯃꯁꯤꯒꯤ ꯄꯔꯆꯦꯁ ꯄꯣꯂꯤꯁꯤꯁꯦ ꯍꯥꯏꯗꯣꯛꯇꯕꯅ ꯃꯔꯝ ꯑꯣꯏꯔꯒ ꯃꯈꯣꯏꯒꯤ ꯃꯥꯌꯣꯛꯇ ꯑꯩꯈꯣꯏ ꯑꯗꯨꯛꯀꯤ ꯃꯇꯤꯛ ꯚꯤꯛꯇꯤꯝ ꯃꯌꯥꯝꯁꯦ, ꯃꯥꯒꯤ ꯃꯈꯥꯗ ꯊꯕꯛ ꯇꯧꯗꯣꯏꯅꯤ, ꯎꯃꯦꯟꯗ꯭ꯔꯒꯤ ꯃꯈꯥꯗ ꯊꯕꯛ ꯇꯧꯗꯣꯏꯅꯤ, ꯑꯗꯩ ꯃꯅꯤꯒꯤ ꯃꯈꯥꯗ ꯊꯕꯛ ꯇꯧꯗꯣꯏꯅꯤ ꯍꯥꯏꯔ ꯆꯪꯉꯨꯔꯕ ꯃꯌꯥꯝꯁꯦ ꯑꯩꯈꯣꯏ ꯁꯤꯁꯤꯅ ꯃꯥꯒꯤ ꯃꯥꯌꯣꯛꯇ ꯊꯕꯛꯁꯦ ꯇꯧꯔꯛꯏꯅꯦ ꯍꯥꯏꯖꯕ ꯇꯥꯔꯦ꯫ ꯑꯗꯣ ꯃꯈꯣꯏꯅ ꯄꯔꯆꯦꯁ ꯄꯣꯂꯤꯁꯤꯁꯦ ꯍꯥꯏꯗꯣꯛꯇꯕꯁꯤꯅ ꯃꯔꯝ ꯑꯣꯏꯔꯀꯥꯟꯗ ꯀꯩꯗꯧꯒꯦ ꯍꯥꯏ ꯀꯥꯟꯗ, ꯆꯝꯖꯔꯕ ꯊꯕꯛꯄꯨ ꯊꯤꯔꯤꯕ, ꯑꯩꯈꯣꯏꯒꯤ ꯅꯣꯡꯃꯒꯤ ꯆꯔꯥ ꯇꯥꯔ ꯂꯩꯔꯤꯕ, ꯊꯕꯛ ꯑꯃꯇꯪ ꯇꯧꯖꯔꯗꯤ ꯁ꯭ꯇꯦꯕꯜ ꯑꯣꯏꯕ ꯏꯟꯀꯝ ꯑꯃ ꯂꯥꯛꯑꯗꯤꯅ ꯈꯟꯖꯔꯒ ꯂꯩꯔꯤꯕ ꯀꯌꯥꯗꯗꯤ ꯑꯗꯨꯛꯀꯤ ꯃꯇꯤꯛ ꯑꯩꯈꯣꯏꯒꯤ, ꯀꯩ ꯍꯥꯏꯔꯦ, ꯂꯥꯟꯅ ꯂꯝꯖꯤꯡꯕꯗꯨ ꯑꯣꯏꯔꯦ꯫ ꯃꯁꯤꯅ ꯃꯔꯝ ꯑꯣꯏꯔꯒ ꯑꯩꯈꯣꯏ ꯀꯩꯗꯧꯒꯦ ꯍꯥꯏ ꯀꯥꯟꯗ ꯑꯩꯈꯣꯏ ꯃꯣꯏꯅ ꯌꯣꯜꯂꯤꯕ ꯄ꯭ꯔꯗꯛ ꯕꯦꯁꯅꯤꯅ ꯍꯥꯏ, ꯄ꯭ꯔꯗꯛ ꯕꯦꯁ ꯄꯣꯠ ꯂꯩꯒꯗꯣꯏꯅꯤ ꯍꯥꯏꯕ ꯍꯥꯏꯗꯣꯛꯇꯉꯩ ꯇꯧꯕꯗ ꯃꯔꯝ ꯑꯣꯏꯔꯀꯥꯟꯗ ꯑꯩꯈꯣꯏꯒꯤ ꯂꯧ ꯍꯤꯡꯒꯣꯜ ꯌꯣꯟꯊꯣꯛꯑꯒ ꯑꯃꯗꯤ ꯀꯩꯅꯣ ꯑꯩꯈꯣꯏꯒꯤ ꯁꯅꯥ ꯃꯅꯥ ꯊꯝꯃꯀꯥꯟꯗ ꯀꯔꯝꯕ ꯃꯤꯅꯕꯨ ꯑꯩꯈꯣꯏ ꯈꯨꯗꯥꯡ ꯘꯔꯤ ꯂꯩꯒꯗꯣꯏꯅꯣ? ꯑꯗꯨꯒ ꯂꯨꯄꯥ ꯂꯥꯈ 1ꯒ ꯂꯤꯁꯤꯡ 20 ꯄꯤꯕ ꯑꯩꯈꯣꯏ ꯈꯨꯗꯥꯡ ꯘꯔꯤ ꯑꯃꯗꯤ ꯗꯤꯅꯔ ꯁꯦꯠꯁꯦ ꯑꯩꯈꯣꯏ ꯂꯩꯒꯗꯣꯏꯅꯣ ꯍꯥꯏꯕꯁꯤꯃ ꯑꯩꯈꯣꯏ ꯐꯖꯅ ꯑꯩꯈꯣꯏ ꯑꯍꯥꯟꯕꯗ ꯊꯝꯖꯒꯦ꯫ ꯑꯗꯨꯒ ꯃꯊꯪꯗ ꯃꯣꯏꯅ ꯔꯤꯐꯟ ꯄꯣꯂꯤꯁꯤꯗ ꯕꯦꯁ ꯇꯧꯔꯒ ꯉꯁꯤ ꯃꯣꯏꯁꯦ ꯁ꯭ꯀꯦꯝ ꯅꯠꯇꯦ, ꯃꯣꯏꯅ ꯇꯧꯔꯤꯁꯦ ꯌꯥꯝꯅ ꯀꯩꯅꯣ ꯇꯧꯕꯗ ꯑꯩꯈꯣꯏꯒꯤ, ꯀꯩ ꯍꯥꯏꯈ꯭ꯔꯦ, ꯌꯥꯝꯅ ꯅꯤꯌꯣꯝ ꯆꯨꯝꯅ ꯇꯧꯖꯕ ꯊꯕꯛꯅꯦ ꯍꯥꯏ꯫ ꯔꯤꯐꯟ ꯄꯣꯂꯤꯁꯤ ꯂꯩꯔꯝꯕ ꯑꯣꯏꯇꯥꯔꯒꯗꯤ ꯊꯥ ꯑꯃꯒꯤ ꯃꯅꯨꯡꯗ ꯔꯤꯐꯟ ꯄꯣꯂꯤꯁꯤ ꯇꯧꯍꯟꯕꯁꯦ ꯇꯧꯕꯁꯨ ꯌꯥꯎꯔꯦ, ꯇꯧꯗꯕꯁꯨ ꯌꯥꯎꯔꯦ꯫ ꯄ꯭ꯂꯁ ꯊꯥ ꯑꯃꯒꯤ ꯃꯅꯨꯡꯁꯤꯗ ꯔꯤꯐꯟ ꯄꯣꯂꯤꯁꯤ ꯂꯩꯔꯤꯕ ꯃꯇꯝꯁꯤꯗ, ꯔꯤꯐꯟ ꯋꯤꯟꯗꯣ ꯍꯥꯡꯉꯤ ꯃꯇꯝꯁꯤꯗ ꯇꯧꯈ꯭ꯔꯤꯕ ꯑꯩꯈꯣꯏꯒꯤ ꯃꯣꯏꯒꯤ ꯔꯤꯐꯟ ꯑꯦꯄ꯭ꯂꯥꯏ ꯇꯧꯔꯕ ꯐꯥꯎꯕꯗ ꯔꯤꯐꯟ ꯍꯧꯖꯤꯛꯐꯥꯎ ꯇꯧꯔꯛꯇꯕ ꯂꯩꯔꯤ꯫ ꯃꯁꯤꯗꯁꯨ ꯅꯠꯇꯅ ꯑꯩꯈꯣꯏ ꯃꯣꯏꯅ ꯄ꯭ꯔꯗꯛ ꯌꯣꯟꯗꯣꯏꯅꯤ ꯍꯥꯏꯗꯣꯛꯇ꯭ꯔꯕ, ꯔꯤꯐꯟ ꯋꯤꯟꯗꯣ ꯍꯥꯡꯉꯤꯉꯩꯗ ꯔꯤꯐꯟ ꯄꯣꯂꯤꯁꯤ, ꯔꯤꯐꯟ ꯑꯦꯄ꯭ꯂꯥꯏ ꯇꯧꯔꯐꯥꯎꯗ ꯔꯤꯐꯟ ꯄꯤꯊꯣꯔꯛꯇ꯭ꯔꯕꯁꯤꯐꯥꯎ, ꯑꯁꯤꯗ ꯅꯠꯇꯅ ꯀꯩꯗꯧꯒꯦ ꯍꯥꯏꯕ ꯃꯇꯝꯗ ꯃꯣꯏꯅ ꯃꯤꯗꯒꯤꯗꯤ ꯄꯩꯁꯥꯁꯦ ꯂꯧꯁꯤꯟꯈ꯭ꯔꯒ, ꯀ꯭ꯌꯨꯅꯦꯠꯀꯤ ꯔꯦꯖꯤꯁꯇ꯭ꯔꯦꯁꯟ ꯇꯧꯗꯣꯏꯅꯤ ꯍꯥꯏꯅ ꯄꯩꯁꯥꯁꯦ ꯂꯧꯁꯤꯟꯈ꯭ꯔꯒ ꯔꯦꯖꯤꯁꯇꯥꯔ ꯇꯧꯗꯕꯤꯗ ꯍꯧꯖꯤꯛ ꯑꯗꯨꯛꯀꯤ ꯃꯇꯤꯛ ꯇꯧꯗꯕ ꯚꯤꯛꯇꯤꯝ ꯀꯌꯥ ꯑꯃ ꯊꯣꯛꯂꯛꯄ ꯃꯇꯨꯡ ꯉꯁꯤ ꯃꯣꯏꯁꯦ ꯁ꯭ꯀꯦꯝꯅꯤ ꯍꯥꯏꯅ ꯍꯥꯏꯔꯕ ꯃꯇꯨꯡꯗ ꯉꯁꯤ ꯃꯈꯣꯏꯒꯤ ꯃꯥꯌꯣꯛꯇ ꯉꯁꯤꯒꯤ ꯑꯩꯈꯣꯏꯒꯤ ꯈꯣꯡꯖꯪ ꯑꯁꯦ ꯃꯈꯥ ꯆꯠꯊꯖꯔꯛꯄꯅꯤ ꯍꯥꯏꯖꯕ ꯇꯥꯔꯦ꯫ ꯃꯁꯤꯒꯤ ꯃꯊꯪꯗ ꯑꯩꯈꯣꯏꯒꯤ KCPꯒꯤ ꯑꯩꯈꯣꯏ ꯌꯥꯝ ꯅꯨꯡꯁꯤꯖꯔꯕ ꯏꯆꯤꯜ ꯏꯅꯥꯎꯁꯤꯡꯅ ꯖꯅꯋꯥꯔꯤ ꯊꯥꯁꯤꯗ, ꯖꯅꯋꯥꯔꯤ ꯇꯥꯡ 22ꯗ ꯑꯩꯈꯣꯏ ꯑꯁꯤꯒꯨꯝꯂꯕ ꯀ꯭ꯌꯨꯅꯦꯠꯀꯤ ꯁ꯭ꯀꯦꯝ ꯑꯁꯦ ꯑꯩꯈꯣꯏ ꯃꯅꯤꯄꯨꯔ ꯂꯩꯃꯥꯏꯁꯤꯗꯒꯤ ꯑꯩꯈꯣꯏ ꯋꯥꯔꯣꯏꯁꯤꯟ ꯄꯨꯔꯛꯈ꯭ꯔꯦ ꯑꯃꯗꯤ ꯃꯈꯥ ꯇꯥꯅ ꯃꯁꯤꯒꯤ ꯀꯩꯅꯣ ꯇꯧꯕ ꯑꯝꯇ ꯀꯅꯥꯝꯇꯅ ꯔꯤꯑꯣꯄꯟ ꯇꯧꯔꯣꯏ ꯍꯥꯏꯕꯤꯈ꯭ꯔꯕ ꯃꯇꯨꯡꯁꯤꯗ ꯑꯩꯈꯣꯏ ꯚꯤꯛꯇꯤꯝ ꯀꯌꯥ ꯑꯃꯒꯤ ꯑꯩꯈꯣꯏ ꯀꯛꯆꯤꯡꯒꯤ ꯁꯥꯏꯠꯇꯒꯤ ꯇꯣꯉꯥꯟ ꯇꯣꯉꯥꯟꯕ ꯁꯥꯏꯠꯇꯒꯤ ꯁꯨꯝ ꯍꯥꯏꯖꯔꯨꯕ ꯀꯥꯟꯗ ꯑꯩꯈꯣꯏ KCPꯒꯤ ꯏꯆꯤꯜ ꯏꯅꯥꯎꯁꯤꯡꯅ ꯌꯥꯝꯅ ꯌꯥꯝꯅ ꯑꯩꯈꯣꯏꯒꯤ ꯃꯃꯥ ꯂꯩꯕꯥꯛꯄꯨ ꯅꯨꯡꯁꯤꯖꯕ, ꯃꯃꯥ ꯂꯩꯕꯥꯛ ꯃꯁꯥꯒꯤ ꯊꯋꯥꯏꯗꯒꯤ ꯃꯃꯥ ꯂꯩꯕꯥꯛꯄꯨꯅ ꯍꯦꯟꯅ ꯂꯨꯝꯅ ꯂꯧꯖꯕ ꯑꯗꯨꯝꯕ ꯏꯆꯤꯜ ꯏꯅꯥꯎ ꯀꯌꯥꯁꯤꯡꯁꯤꯅ ꯑꯩꯈꯣꯏꯒꯤ ꯀꯩꯗꯧꯒꯦ ꯍꯥꯏꯔ ꯀꯥꯟꯗ ꯃꯌꯥꯝꯒꯤ ꯋꯥꯀꯠꯇꯨ ꯇꯥꯕꯤꯔꯕ ꯃꯇꯨꯡꯗ ꯔꯤ-ꯏꯟꯚꯦꯁꯇꯤꯒꯦꯁꯟ ꯇꯧꯔꯅꯤ ꯀꯥꯏꯅ ꯂꯥꯎꯊꯣꯛꯄꯤꯔꯛꯄꯁꯦ ꯑꯩꯈꯣꯏ ꯑꯦꯁꯣꯁꯤꯌꯦꯁꯟꯒꯤ ꯃꯥꯏꯀꯩꯗꯒꯤ ꯑꯗꯨꯛꯀꯤ ꯃꯇꯤꯛ ꯍꯔꯥꯎ, ꯌꯥꯝꯅ ꯊꯥꯒꯠꯆꯕ ꯐꯣꯡꯗꯣꯛꯆꯔꯤ꯫ ꯑꯗꯨꯒ ꯑꯩꯅ ꯉꯁꯤ ꯄ꯭ꯔꯦꯁ ꯃꯤꯠ ꯑꯁꯤꯒꯤ ꯈꯨꯗꯣꯡꯆꯥꯕ ꯂꯧꯔꯀꯥꯟꯗ ꯀ꯭ꯌꯨꯅꯦꯠꯄꯨ ꯇꯧꯕꯤꯔꯤꯕ ꯃꯥꯏ ꯄꯥꯛꯅ ꯑꯩꯈꯣꯏꯒꯤ ꯁ꯭ꯀꯦꯝ ꯑꯁꯤꯕꯨ ꯆꯠꯊꯕꯤꯔꯤꯕ ꯎꯃꯦꯟꯗ꯭ꯔ ꯑꯃꯗꯤ ꯃꯥꯒꯤ ꯈꯨꯠꯄꯨꯁꯤꯡꯗ ꯍꯥꯏꯖꯅꯤꯡꯕꯁꯦ, ꯃꯅꯤꯄꯨꯔ ꯍꯥꯏꯕꯁꯦ ꯑꯩꯈꯣꯏꯒꯤ ꯃꯃꯥ ꯂꯩꯕꯥꯛꯄꯨ ꯅꯨꯡꯁꯤꯕ ꯃꯆꯥ ꯀꯌꯥꯅ, ꯃꯅꯤꯄꯨꯔ ꯄꯨꯂꯤꯁ ꯗꯤꯄꯥꯔꯠꯃꯦꯟ ꯌꯥꯎꯅ ꯃꯆꯥ ꯀꯌꯥꯅ ꯌꯣꯝꯁꯤꯜꯂꯒ ꯂꯩꯕ ꯃꯅꯤꯄꯨꯔ ꯑꯃꯈꯛꯅꯤ꯫ ꯄꯩꯁꯥꯅ ꯑꯆꯨꯝꯕ ꯂꯩꯔꯒ ꯆꯠꯀꯅꯤ ꯍꯥꯏꯕꯒꯤ ꯋꯥꯈꯜꯁꯤꯃ ꯂꯩꯔꯝ ꯇꯥꯔꯒꯗꯤ ꯃꯗꯣ ꯌꯥꯝꯅ ꯂꯥꯟꯕ ꯈꯣꯡꯊꯥꯡ ꯑꯃꯅꯤ ꯍꯥꯏꯕꯁꯨ ꯍꯥꯏꯖꯒꯦ꯫ ꯑꯆꯨꯝꯕꯒꯤꯗꯃꯛꯇ ꯁꯤꯕ ꯀꯤꯗ꯭ꯔꯕ ꯏꯆꯤꯟ ꯏꯅꯥꯎ ꯀꯌꯥ ꯑꯃ ꯂꯩꯔꯤ, ꯑꯃꯗꯤ ꯃꯁꯤꯗꯁꯨ ꯅꯠꯇꯅ ꯀꯣꯔꯠ ꯂꯩꯔꯤ, ꯄꯨꯂꯤꯁ ꯁ꯭ꯇꯦꯁꯟ ꯂꯩꯔꯤ, ꯅꯣꯡꯃ ꯅꯠꯇ꯭ꯔ ꯅꯣꯡꯃꯗꯤ ꯑꯆꯨꯝꯕ ꯄꯨꯊꯣꯔꯛꯄ ꯃꯇꯝꯗ ꯃꯈꯣꯏ ꯆꯦꯟꯕ ꯌꯥꯔꯣꯏ, ꯄꯩꯁꯥꯅ ꯂꯩꯕ ꯌꯥꯔꯣꯏ꯫ ꯂꯨꯄꯥ ꯂꯥꯈ 40 ꯅꯠꯇ꯭ꯔꯒ 50 ꯄꯤꯔꯒ, ꯀꯔꯣꯔ 2 ꯅꯠꯇ꯭ꯔ 2.5 ꯄꯤꯔꯒ ꯌꯥꯁꯤꯟꯅꯒꯦꯅ ꯈꯜꯂꯝꯕ ꯋꯥꯈꯜ ꯀ꯭ꯌꯨꯅꯦꯠꯀꯤ ꯏꯆꯤꯟ ꯏꯅꯥꯎꯁꯤꯡ ꯑꯃꯗꯤ ꯎꯃꯦꯟꯗ꯭ꯔꯅ ꯂꯨꯆꯤꯡꯉꯤꯕ ꯈꯨꯠꯄꯨꯁꯤꯡꯅ ꯂꯩꯔꯝꯕ ꯇꯥꯔꯒꯗꯤ ꯃꯗꯣ ꯌꯥꯝꯅ ꯑꯁꯣꯏꯕ ꯈꯣꯡꯊꯥꯡ ꯑꯃ ꯑꯣꯏꯒꯅꯤ ꯍꯥꯏꯕꯁꯤꯃ ꯑꯩ ꯊꯝꯖꯒꯦ꯫ ꯑꯗꯨꯒ ꯉꯁꯤꯒꯤ ꯂꯣꯏꯁꯤꯜꯂꯛꯄꯗ, ꯉꯁꯤ ꯄ꯭ꯔꯦꯁ ꯃꯤꯠꯁꯤ ꯂꯣꯏꯁꯤꯜꯂꯛꯄꯗ ꯑꯩꯅ ꯍꯥꯏꯖꯅꯤꯡꯕꯁꯦ, ꯑꯆꯨꯝꯕ ꯄꯥꯝꯖꯔꯤꯕ ꯏꯆꯤꯟ ꯏꯅꯥꯎꯁꯤꯡ, ꯑꯩꯈꯣꯏ ꯄꯨꯂꯤꯁ ꯗꯤꯄꯥꯔꯠꯃꯦꯟꯁꯤꯡ, ꯀꯟꯁꯔꯟ ꯑꯣꯏꯔꯤꯕ ꯑꯩꯈꯣꯏꯒꯤ ꯃꯅꯤꯄꯨꯔ ꯒꯣꯔꯃꯦꯟ, ꯑꯩꯈꯣꯏꯒꯤ ꯄꯥꯕꯨꯡ ꯕꯤꯔꯦꯟ ꯃꯁꯥꯃꯛꯁꯨ ꯑꯩꯈꯣꯏ ꯉꯁꯤꯃꯛ ꯚꯤꯛꯇꯤꯝꯁꯤꯡꯒꯤ ꯃꯥꯏꯀꯩꯗꯒꯤ ꯍꯥꯏꯖꯕ ꯇꯥꯔꯦ, ꯑꯁꯤꯒꯨꯝꯂꯕ ꯏꯆꯨꯝ ꯆꯨꯝꯅ ꯂꯥꯟꯕ ꯇꯥꯍꯧꯔꯒꯗꯕ ꯀꯩꯅꯣ ꯁꯤꯒꯨꯝꯕ ꯃꯌꯥꯝꯁꯤꯡ ꯑꯁꯤꯒꯤꯗꯃꯛꯇ ꯑꯆꯨꯝꯕ ꯑꯃ ꯄꯨꯊꯣꯛꯄꯤꯌꯨ, ꯑꯊꯨꯕ ꯃꯇꯝꯗ ꯄꯨꯊꯣꯛꯄꯤꯌꯨ ꯍꯥꯏꯕ ꯋꯥꯐꯝꯁꯤ ꯍꯥꯏꯖꯕꯒ ꯂꯣꯏꯅꯅ ꯑꯆꯨꯝꯕ ꯑꯁꯤꯕꯨ ꯚꯤꯛꯇꯤꯝ ꯀꯌꯥꯅ ꯈꯧꯔꯥꯡꯅ ꯉꯥꯏꯖꯔꯤ ꯍꯥꯏꯕꯁꯤꯃ ꯑꯩ ꯊꯝꯖꯒꯦ꯫ ꯃꯤꯡ ꯑꯝꯇ ꯍꯥꯏꯕꯤꯌꯨ꯫ ꯑꯩꯒꯤ ꯃꯤꯡ ꯃꯥꯏꯕꯝ ꯃꯥꯏꯀꯦꯜ꯫